ꯖꯦꯅꯤꯝꯁꯇ ꯗꯣꯛꯇꯔ ꯇꯝꯂꯤꯕꯁꯤꯡꯒꯤ ꯀꯣꯔꯁ ꯐꯤ ꯂꯨꯄꯥ ꯂꯥꯈ 3ꯗ ꯍꯦꯟꯒꯠꯈꯤꯕꯒꯤ ꯃꯥꯌꯣꯛꯇ ꯄꯨꯡ 72ꯒꯤ ꯁ꯭ꯇ꯭ꯔꯥꯏꯛ ꯆꯪꯁꯤꯟꯈ꯭ꯔꯦ꯫ ꯖꯦꯅꯤꯝꯁꯇ ꯗꯣꯛꯇꯔ ꯇꯝꯂꯤꯕ ꯀꯣꯔꯁ ꯐꯤ ꯑꯁꯤ ꯃꯔꯝ ꯆꯥꯗꯅ ꯂꯨꯄꯥ ꯂꯥꯈ 1ꯗꯒꯤ ꯂꯥꯈ 3ꯗ ꯍꯦꯟꯒꯠꯈꯤꯕꯒꯤ ꯃꯥꯌꯣꯛꯇ ꯖꯦꯅꯤꯝꯁꯇ ꯏꯃꯔꯖꯦꯟꯁꯤ ꯂꯥꯎꯊꯣꯛꯇꯨꯅ OPD ꯑꯃꯗꯤ ꯑꯇꯩ ꯊꯕꯛ ꯊꯧꯔꯝꯁꯤꯡ ꯄꯨꯡ 72ꯒꯤ ꯑꯣꯏꯕ ꯁ꯭ꯇ꯭ꯔꯥꯏꯛ ꯇꯧꯗꯨꯅ ꯈꯣꯡꯖꯪ ꯆꯪꯁꯤꯟꯈ꯭ꯔꯦ꯫ ꯗꯣꯛꯇꯔ ꯇꯝꯕꯒꯤ ꯀꯣꯔꯁ ꯐꯤ ꯑꯁꯤ ꯍꯥꯟꯅꯒꯤ ꯗꯣꯛꯇꯔꯁꯤꯡꯒꯤ ꯑꯣꯏꯅꯗꯤ ꯆꯍꯤ 3ꯒꯤ ꯂꯨꯄꯥ ꯂꯥꯈ 1 ꯂꯧꯔꯝꯕꯅꯤ, ꯑꯗꯨꯕꯨ ꯍꯟꯗꯛ ꯆꯞ ꯃꯥꯟꯅꯕ ꯀꯣꯔꯁ ꯑꯁꯤꯒꯤ ꯐꯤ ꯑꯁꯤ ꯂꯨꯄꯥ ꯂꯥꯈ 3ꯗ ꯍꯦꯟꯒꯠꯂꯛꯈꯤ, ꯑꯗꯨꯒ ꯗꯣꯛꯇꯔꯁꯤꯡꯒꯤ ꯁ꯭ꯇꯥꯏꯄꯦꯟꯗꯗꯤ ꯀꯔꯤꯁꯨ ꯑꯍꯣꯡꯕ ꯂꯩꯇꯦ꯫ ꯃꯁꯤ ꯆꯠꯂꯤꯕ ꯆꯍꯤ ꯑꯁꯤꯒꯤ ꯐꯦꯕ꯭ꯔꯨꯋꯥꯔꯤ ꯊꯥꯗꯒꯤ ꯈꯟꯅꯕꯤꯌꯨ ꯑꯃꯗꯤ ꯍꯟꯗꯣꯛꯄꯤꯌꯨ ꯍꯥꯏꯗꯨꯅ ꯃꯔꯤ ꯂꯩꯅꯕꯁꯤꯡꯗ ꯇꯛꯁꯤꯟꯗꯨꯅ ꯂꯥꯛꯈꯤꯕꯅꯤ ꯍꯥꯏꯅ ꯔꯦꯁꯤꯗꯦꯟꯠꯁ ꯗꯣꯛꯇꯔ ꯑꯦꯁꯣꯁꯤꯑꯦꯁꯟ ꯑꯣꯐ ꯖꯦꯅꯤꯝꯁꯀꯤ ꯈꯣꯡꯖꯪ ꯆꯪꯁꯤꯜꯂꯤꯕ ꯗꯣꯛꯇꯔꯁꯤꯡꯅ ꯐꯣꯡꯗꯣꯔꯛꯂꯤ꯫ ꯗꯣꯛꯇꯔꯁꯤꯡꯅ ꯇꯧꯔꯤꯕ ꯁ꯭ꯇ꯭ꯔꯥꯏꯛ ꯑꯁꯤꯒ ꯃꯔꯤ ꯂꯩꯅꯅ ꯊꯥꯔꯤꯕ ꯄꯨꯡ 72ꯒꯤ ꯃꯅꯨꯡꯗ ꯀꯔꯤꯒꯨꯝꯕ ꯄꯣꯖꯤꯇꯤꯚ ꯑꯣꯏꯕ ꯔꯦꯁꯄꯣꯟꯁ ꯄꯤꯔꯛꯇ꯭ꯔꯕꯗꯤ ꯍꯣꯁꯄꯤꯇꯥꯜ ꯑꯁꯤꯒꯤ ꯏꯃꯔꯖꯦꯟꯁꯤ ꯐꯥꯎꯕ ꯌꯥꯎꯅ ꯑꯊꯤꯡꯕ ꯈꯣꯡꯖꯪ ꯆꯪꯁꯤꯟꯒꯅꯤ ꯍꯥꯏꯅꯁꯨ ꯐꯣꯡꯗꯣꯔꯛꯂꯤ꯫ ꯒ꯭ꯋꯥꯜꯇꯥꯕꯤ ꯃꯩꯇꯩ ꯈꯨꯜꯕꯨ ꯒ꯭ꯋꯥꯜꯇꯥꯕꯤ ꯀꯨꯀꯤ ꯚꯤꯂꯦꯖ ꯀꯅꯥꯅ ꯀꯔꯝꯕ ꯃꯇꯝꯗ ꯑꯣꯟꯊꯣꯛꯈꯤ ꯈꯪꯅꯕ RTI ꯊꯥꯈ꯭ꯔꯦ꯫ ꯀꯪꯂꯩꯄꯥꯜ꯫ ꯉꯜꯂꯤꯉꯩ ꯃꯇꯝꯗꯒꯤ ꯃꯩꯇꯩꯁꯤꯡꯅ ꯈꯨꯟꯗꯥꯗꯨꯅ ꯂꯥꯛꯂꯕ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯔꯤꯕ ꯒ꯭ꯋꯥꯜꯇꯥꯕꯤꯕꯨ ꯒ꯭ꯋꯥꯜꯇꯥꯕꯤ ꯀꯨꯀꯤ ꯚꯤꯂꯦꯖ ꯍꯥꯏꯅ ꯑꯣꯟꯊꯣꯛꯂꯝꯕꯒꯤ ꯃꯇꯥꯡꯗ ꯃꯔꯤ ꯃꯈꯣꯡ ꯈꯪꯅꯕ RPI ꯑꯊꯋꯥꯂꯦ ꯃꯅꯤꯄꯨꯔ ꯁ꯭ꯇꯦꯠ ꯀꯃꯤꯇꯤꯒꯤ ꯚꯥꯏꯁ ꯄ꯭ꯔꯁꯤꯗꯦꯟꯠ ꯁꯥꯄꯝ ꯀꯪꯂꯩꯄꯥꯜꯅ ꯑꯦꯄ꯭ꯂꯤꯀꯥꯟꯠ ꯑꯣꯏꯗꯨꯅ ꯂꯩꯉꯥꯛꯀꯤ ꯇ꯭ꯔꯥꯏꯕꯦꯜ ꯑꯦꯐꯤꯌꯔꯁ ꯑꯦꯟ ꯍꯤꯜꯁ ꯗꯤꯄꯥꯔꯠꯃꯦꯟꯠꯇ RTI ꯑꯃ ꯊꯥ ꯑꯁꯤꯒꯤ 20ꯗ ꯊꯥꯈ꯭ꯔꯦ ꯍꯥꯏꯔꯤ꯫ ꯉꯁꯤ ꯀꯩꯁꯥꯝꯄꯥꯠꯇ ꯂꯩꯕ RPI ꯑꯊꯋꯥꯂꯦ ꯃꯅꯤꯄꯨꯔ ꯁ꯭ꯇꯦꯠ ꯀꯃꯤꯇꯤꯒꯤ ꯄ꯭ꯔꯁꯤꯗꯦꯟꯠꯁꯨ ꯑꯣꯏꯔꯤꯕ ꯃꯍꯦꯁꯣꯔ ꯊꯧꯅꯥꯎꯖꯝꯒꯤ ꯌꯨꯝꯗ ꯍꯤꯔꯝ ꯑꯁꯤꯒ ꯃꯔꯤ ꯂꯩꯅꯅ ꯄꯥꯡꯊꯣꯛꯄ ꯄꯥꯎꯒꯤ ꯃꯤꯐꯝ ꯑꯃꯗ ꯁꯥꯄꯝ ꯀꯪꯂꯩꯄꯥꯛꯅ ꯍꯥꯏ, ꯒ꯭ꯋꯥꯜꯇꯥꯕꯤ ꯍꯥꯏꯔꯤꯕ ꯑꯁꯤ ꯃꯤꯇꯩꯒꯤ ꯈꯨꯜ ꯑꯃꯅꯤ꯫ ꯍꯧꯈꯤꯕ ꯆꯍꯤ 2023ꯒꯤ ꯃꯦ 3ꯗꯒꯤ ꯍꯧꯔꯛꯂꯤꯕ ꯏꯔꯥꯡ ꯑꯁꯤꯗ ꯂꯝꯂꯥꯏ ACꯒꯤ ꯈꯨꯜ ꯀꯌꯥꯗ ꯀꯨꯀꯤꯁꯤꯡꯅ ꯂꯥꯟꯗꯥꯔꯛꯄꯒꯤ ꯃꯅꯨꯡ ꯆꯟꯅ ꯒ꯭ꯋꯥꯜꯇꯥꯕꯤꯗ ꯂꯩꯔꯤꯕ ꯃꯩꯇꯩꯒꯤ ꯌꯨꯝꯁꯤꯡ ꯃꯩ ꯊꯥꯗꯣꯛꯇꯨꯅ ꯃꯤꯑꯣꯏ ꯀꯌꯥ ꯑꯃ ꯂꯥꯟꯖꯦꯟꯅꯔꯛꯇꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ꯫ ꯑꯁꯨꯝꯅ ꯄꯨꯛꯅꯤꯡ ꯅꯨꯡꯁꯤꯅ ꯑꯃꯗꯤ ꯈꯨꯗꯣꯡ ꯆꯥꯗꯕ ꯀꯌꯥ ꯊꯦꯡꯅꯗꯨꯅ ꯂꯩꯔꯤꯉꯩ ꯆꯩꯔꯛ ꯑꯁꯤꯗ ꯃꯩꯇꯩꯁꯤꯡꯅ ꯂꯩꯔꯝꯕ ꯒ꯭ꯋꯥꯜꯇꯥꯕꯤꯕꯨ ꯒ꯭ꯋꯥꯜꯇꯥꯕꯤ ꯀꯨꯀꯤ ꯚꯤꯂꯦꯖ ꯍꯥꯏꯗꯨꯅ ꯄꯨꯊꯣꯔꯛꯄ ꯑꯁꯤꯅ ꯒ꯭ꯋꯥꯜꯇꯥꯕꯤꯒꯤ ꯃꯤꯌꯥꯝꯗ ꯑꯃꯨꯛꯀ ꯍꯦꯟꯅ ꯂꯥꯡꯇꯛꯅꯍꯜꯂꯦ ꯍꯥꯏꯈꯤ꯫ ꯃꯍꯥꯛꯅ ꯍꯥꯏ, ꯍꯤꯔꯝ ꯑꯁꯤꯒꯤ ꯃꯇꯥꯡꯗ ꯃꯃꯨꯠ ꯇꯥꯅ ꯑꯃꯗꯤ ꯃꯔꯤ ꯃꯈꯣꯡ ꯈꯪꯗꯣꯛꯅꯕ ꯂꯩꯉꯥꯛꯀꯤ ꯗꯤꯄꯥꯔꯠꯃꯦꯟꯠ ꯑꯣꯐ ꯇ꯭ꯔꯥꯏꯕꯦꯜ ꯑꯦꯐꯤꯌꯔꯁ ꯑꯦꯟ ꯍꯤꯜꯁꯇ RTI ꯑꯃ ꯊꯥꯗꯨꯅ ꯒ꯭ꯋꯥꯜꯇꯥꯕꯤ ꯀꯨꯀꯤ ꯚꯤꯂꯦꯖ ꯍꯥꯏꯕꯁꯤ ꯂꯩꯉꯥꯛꯅ ꯑꯌꯥꯕ ꯄꯤꯈ꯭ꯔꯕ꯭ꯔꯥ? ꯀꯔꯤꯒꯨꯝꯕ ꯄꯤꯊꯣꯛꯂꯝꯂꯕꯗꯤ ꯁꯦꯟꯁꯁ ꯑꯃꯗꯤ ꯑꯀꯨꯞꯄ ꯃꯔꯣꯜꯅꯆꯤꯡꯕꯁꯤꯡ ꯑꯗꯨ ꯄꯤꯕꯤꯌꯨ ꯍꯥꯏꯅ RTI ꯑꯗꯨꯗ ꯄꯜꯂꯤ꯫ ꯒ꯭ꯋꯥꯜꯇꯥꯕꯤ ꯑꯁꯤ ꯏꯝꯐꯥꯜ ꯏꯁꯇ ꯔꯦꯀꯣꯒꯅꯥꯏꯖ ꯇꯧꯗꯨꯅ ꯀꯨꯏꯅ ꯃꯩꯇꯩꯁꯤꯡꯅ ꯂꯩꯔꯛꯂꯕ ꯈꯨꯜ ꯑꯃꯅꯤ꯫ ꯃꯐꯝ ꯑꯗꯨꯗ ꯂꯩꯔꯤꯕ ꯀꯨꯀꯤꯁꯤꯡ ꯑꯗꯨꯗꯤ 1992ꯗ ꯊꯣꯛꯈꯤꯕ ꯂꯥꯟꯗꯥ ꯂꯥꯟꯖꯦꯜꯂꯛꯇꯨꯅ ꯆꯪꯖꯐꯝ ꯂꯧꯗꯨꯅ ꯂꯩꯔꯛꯈꯤꯕꯅꯤ꯫ ꯃꯗꯨꯒꯤ ꯃꯅꯨꯡꯗ ꯒ꯭ꯋꯥꯜꯇꯥꯕꯤꯒꯤ ꯃꯐꯝꯁꯤꯡꯗ ꯀꯨꯀꯤ ꯑꯃꯠꯇ ꯇꯥꯔꯝꯕ ꯂꯩꯇꯦ꯫ ꯑꯗꯨꯒꯨꯝꯂꯕ ꯔꯤꯐ꯭ꯌꯨꯖꯤꯁꯤꯡ ꯑꯗꯨꯅ ꯒ꯭ꯋꯥꯜꯇꯥꯕꯤ ꯀꯨꯀꯤ ꯚꯤꯂꯦꯖ ꯍꯥꯏꯗꯨꯅ ꯁꯦꯝꯗꯣꯛꯂꯛꯄ ꯇꯥꯔꯕꯗꯤ ꯑꯃꯨꯛꯀ ꯍꯦꯟꯅ ꯆꯔꯥꯡꯅꯕ ꯐꯤꯚꯝ ꯑꯃꯗ ꯂꯥꯛꯂꯣꯏ ꯍꯥꯏꯅꯤꯡꯉꯥꯏ ꯂꯩꯇꯦ꯫ ꯃꯔꯝ ꯑꯗꯨꯅ ꯃꯇꯧ ꯀꯔꯝꯅ ꯒ꯭ꯋꯥꯜꯇꯥꯕꯤ ꯀꯨꯀꯤ ꯚꯤꯂꯦꯖ ꯊꯣꯜꯂꯤꯕꯅꯣ ꯍꯥꯏꯕꯁꯤ ꯂꯩꯉꯥꯛꯀꯤ ꯃꯥꯏꯀꯩꯗꯒꯤ ꯇꯉꯥꯏ ꯐꯗꯅ ꯈꯪꯗꯕ ꯌꯥꯗ꯭ꯔꯕ ꯑꯃ ꯑꯣꯏꯔꯤ꯫ ꯃꯍꯥꯛꯅ ꯃꯈꯥ ꯇꯥꯔꯗꯨꯅ ꯃꯃꯥꯡꯗ ꯄꯥꯜꯂꯝꯕ ꯂꯩꯉꯥꯛꯁꯤꯡ ꯑꯗꯨꯅ ꯑꯇꯝꯅꯅ ꯐꯨꯔꯨꯞ ꯑꯃꯅ ꯈꯨꯜ ꯃꯃꯤꯡ ꯊꯣꯟꯕꯗ ꯑꯄꯥꯝꯕ ꯃꯑꯣꯡꯗ ꯊꯣꯟꯕꯗ ꯃꯇꯧ ꯀꯔꯝꯅ ꯑꯌꯥꯕ ꯄꯤꯔꯝꯂꯤꯕꯅꯣ ꯑꯃꯗꯤ ꯍꯧꯖꯤꯛ ꯂꯩꯔꯤꯕ ꯂꯩꯉꯥꯛ ꯑꯁꯤꯅꯁꯨ ꯍꯤꯔꯝ ꯑꯁꯤꯗ ꯀꯔꯤꯁꯨ ꯌꯦꯡꯁꯤꯟꯗ꯭ꯔꯤꯕ꯭ꯔꯥ? ꯂꯣꯏꯅꯅ ꯂꯝꯂꯥꯏ ACꯒꯤ ꯂꯩꯔꯛꯂꯤꯕ MLAꯁꯤꯡꯅꯁꯨ ꯌꯦꯡꯁꯤꯟꯕꯤꯗ꯭ꯔꯕ꯭ꯔꯥ ꯍꯥꯏꯕꯁꯤ ꯑꯆꯧꯕ ꯋꯥꯍꯪ ꯑꯃꯅꯤ꯫ ꯒ꯭ꯋꯥꯜꯇꯥꯕꯤ ꯀꯨꯀꯤ ꯚꯤꯂꯦꯖ ꯍꯥꯏꯕ ꯑꯃ ꯂꯩꯔꯝꯂꯤꯕ ꯑꯁꯤ ꯂꯤꯒꯦꯜꯂꯤ ꯊꯦꯡꯅꯗꯨꯅ ꯁꯦꯡꯗꯣꯛꯅꯕ ꯍꯣꯠꯅꯕꯒꯤ ꯁꯔꯨꯛ ꯑꯃ ꯑꯣꯏꯅ RTI ꯊꯥꯕ ꯑꯁꯤ ꯍꯧꯔꯛꯄꯅꯤ ꯍꯥꯏꯔꯗꯨꯅ ꯒ꯭ꯋꯥꯜꯇꯥꯕꯤꯒꯤ ꯏꯆꯤꯜ ꯏꯅꯥꯎꯁꯤꯡꯅ ꯊꯃꯣꯏ ꯀꯥꯏꯕ ꯀꯌꯥ ꯂꯩꯔꯕꯁꯨ ꯃꯈꯣꯏꯅ ꯇꯧꯔꯤꯕ ꯑꯁꯣꯏꯕ ꯑꯔꯥꯟꯕ ꯈꯨꯗꯤꯡꯃꯛ ꯊꯦꯡꯅꯒꯅꯤ ꯑꯃꯁꯨꯡ ꯄꯨꯛꯅꯤꯡ ꯁꯣꯟꯊꯕ ꯇꯧꯗꯅ ꯑꯃꯠꯇ ꯑꯣꯏꯅ ꯊꯦꯡꯅꯃꯤꯟꯅꯁꯤ꯫ ꯊꯥꯈ꯭ꯔꯤꯕ RTI ꯑꯗꯨꯅ ꯑꯍꯧꯕ ꯈꯣꯡꯊꯥꯡ ꯑꯃ ꯑꯣꯏꯗꯨꯅ ꯑꯆꯨꯝꯕ ꯐꯪꯗ꯭ꯔꯤꯕ ꯐꯥꯎꯕ ꯆꯪꯁꯤꯟꯒꯅꯤ ꯍꯥꯏꯅꯁꯨ ꯐꯣꯡꯗꯣꯛꯈꯤ꯫ ꯃꯅꯤꯄꯨꯔꯒꯤ ꯀꯝꯃꯨꯅꯦꯜ ꯀꯟꯐ꯭ꯂꯤꯛꯇ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯈ꯭ꯔꯦ꯫ ꯁꯦꯂꯤꯟ ꯗꯤꯖꯤꯇꯦꯜꯅ ꯁꯤꯟꯗꯨꯅ ꯑꯣꯝ ꯔꯦꯁꯤꯗꯦꯟꯁꯤ ꯀꯟꯐꯔꯦꯟꯁ ꯍꯣꯜꯗ ꯊꯥ ꯑꯁꯤꯒꯤ 13ꯗ ꯁꯦꯂꯤꯟ ꯗꯤꯖꯤꯇꯦꯜꯒꯤ ꯆꯦꯌꯔꯃꯦꯟ ꯗꯥꯛꯇꯔ ꯐꯟꯖꯥꯎꯕꯝ ꯂꯟꯖꯤꯠ, Trigon for World Foundation North East Regionꯒꯤ general secretary doctor Hemchandra Barman ꯑꯃꯗꯤ ꯋꯦꯁ ꯕꯦꯡꯒꯜꯒꯤ BSA ꯁꯨꯄꯔꯅꯥꯊ ꯔꯥꯏꯅ ꯄ꯭ꯔꯁꯤꯗꯤꯌꯝ ꯃꯦꯝꯕꯔꯁꯤꯡ ꯑꯣꯏꯗꯨꯅ Trigon for World Foundation International Conferenceꯇ ꯁꯔꯨꯛ ꯌꯥꯕ ꯂꯥꯛꯈꯤꯕ ꯇꯣꯉꯥꯟ ꯇꯣꯉꯥꯟꯕ ꯁ꯭ꯇꯦꯠꯁꯤꯡꯒꯤ ꯗꯦꯂꯤꯒꯦꯠ 50ꯅ ꯁꯔꯨꯛ ꯌꯥꯗꯨꯅ ꯋꯥꯔꯣꯏꯁꯤꯟ ꯄꯨꯔꯛꯄ ꯉꯝꯗꯅ ꯂꯩꯔꯤꯕ ꯀꯨꯝꯖꯥ 2023ꯒꯤ ꯃꯦ 3ꯗꯒꯤ ꯍꯧꯔꯛꯈꯤꯕ ꯀꯝꯃꯨꯅꯦꯜ ꯀꯟꯐ꯭ꯂꯤꯛꯇ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯇꯨꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈ꯭ꯔꯦ꯫ ꯑꯋꯥꯕ ꯐꯣꯡꯕꯒꯤ ꯋꯥꯔꯣꯜ ꯄꯤꯔꯗꯨꯅ ꯗꯥꯛꯇꯔ ꯐꯟꯖꯥꯎꯕꯝ ꯂꯟꯖꯤꯠꯅ ꯐꯣꯡꯗꯣꯛꯈꯤꯕꯗ, ꯃꯅꯤꯄꯨꯔꯗ ꯊꯣꯛꯂꯤꯕ ꯀꯝꯃꯨꯅꯦꯜ ꯀꯟꯐ꯭ꯂꯤꯛ ꯑꯁꯤ ꯉꯁꯤ ꯐꯥꯎꯕ ꯋꯥꯔꯣꯏꯁꯤꯟ ꯄꯨꯔꯛꯄ ꯉꯝꯗ꯭ꯔꯤꯕꯁꯤ ꯊꯃꯣꯏ ꯁꯣꯛꯅ ꯅꯨꯡꯉꯥꯏꯇꯦ꯫ ꯂꯩꯈꯤꯗ꯭ꯔꯕꯒꯤ ꯏꯃꯨꯡ ꯃꯅꯨꯡꯁꯨ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯕꯨꯁꯨ ꯋꯥꯔꯧꯂꯝꯒꯅꯤ꯫ ꯑꯩꯈꯣꯏ ꯀꯌꯥꯝ ꯀꯨꯏꯅ ꯑꯁꯨꯝꯅ ꯑꯋꯥꯕ ꯃꯥꯌꯣꯛꯅꯗꯨꯅ ꯂꯩꯈꯤꯒꯅꯤ? ꯂꯩꯈꯤꯗ꯭ꯔꯕꯒꯤ ꯊꯋꯥꯏꯁꯤꯡꯅ ꯃꯄꯨꯒꯤ ꯈꯨꯌꯥꯗ ꯏꯪꯅ ꯆꯤꯛꯅ ꯂꯩꯕ ꯑꯣꯏꯔꯁꯅꯨ ꯍꯥꯏꯈꯤ꯫ ꯁꯠꯇꯤꯁꯒꯔꯗ ꯅꯛꯁꯜꯒꯤ ꯀꯃꯥꯟꯗꯔ ꯌꯥꯎꯅ ꯄꯨꯟꯅ ꯃꯤꯑꯣꯏ 27 ꯁꯦꯀ꯭ꯌꯨꯔꯤꯇꯤꯒ ꯀꯥꯞꯅꯕꯗ ꯍꯥꯠꯈ꯭ꯔꯦ꯫ ꯁꯠꯇꯤꯁꯒꯔꯒꯤ ꯃꯅꯨꯡ ꯆꯟꯅ ꯂꯩꯕ ꯑꯕꯨꯁꯃꯥꯔꯠ ꯔꯤꯖꯟꯗ ꯁꯦꯀ꯭ꯌꯨꯔꯤꯇꯤ ꯐꯣꯔꯁꯀ ꯅꯛꯁꯜꯁꯤꯡꯒ ꯅꯣꯡꯃꯩ ꯀꯥꯞꯅꯕꯗ ꯅꯛꯁꯜꯒꯤ ꯈ꯭ꯋꯥꯏꯗꯒꯤ ꯊꯥꯛ ꯋꯥꯡꯕ ꯂꯨꯆꯤꯡꯕ ꯑꯣꯏꯔꯤꯕ ꯅꯝꯕꯥꯂꯥ ꯀꯦꯁꯔ ꯔꯥꯎ ꯑꯦꯂꯥꯏꯁ ꯕꯁꯥꯕꯥ ꯔꯥꯖꯨ ꯌꯥꯎꯅ ꯄꯨꯟꯅ ꯀꯦꯗꯔ 27 ꯍꯥꯠꯈ꯭ꯔꯦ꯫ ꯕꯤꯖꯥꯄꯨꯔ ꯗꯤꯁꯇ꯭ꯔꯤꯛ ꯑꯃꯁꯨꯡ ꯅꯥꯔꯥꯌꯟꯄꯨꯔ ꯗꯤꯁꯇ꯭ꯔꯤꯛ ꯑꯅꯤꯒꯤ ꯂꯣꯟꯅꯕ ꯃꯐꯝꯗ ꯅꯨꯃꯤꯠ ꯈꯔꯅꯤꯒꯤ ꯃꯃꯥꯡꯗꯒꯤ ꯆꯠꯊꯔꯛꯈꯤꯕ ꯑꯣꯄꯔꯦꯁꯟ ꯑꯗꯨ ꯉꯔꯥꯡ CPI ꯃꯥꯑꯣꯏꯁ꯭ꯠꯀꯤ ꯖꯦꯅꯔꯦꯜ ꯁꯦꯀ꯭ꯔꯦꯇꯔꯤ ꯑꯣꯏꯔꯤꯕ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯁꯤꯡꯒꯤ ꯃꯊꯛꯇ ꯂꯥꯟꯗꯥꯕꯗ ꯆꯦꯟꯅꯕ ꯂꯨꯄꯥ ꯀ꯭ꯔꯣꯔ 1.5ꯀꯤ ꯁꯦꯜꯒꯤ ꯃꯅꯥ ꯂꯥꯎꯊꯣꯛꯈ꯭ꯔꯕ ꯀꯦꯁꯕ ꯔꯥꯎ ꯑꯣꯄꯔꯦꯁꯟ ꯕ꯭ꯂꯦꯛ ꯐꯣꯔꯦꯁꯠꯀꯤ ꯃꯅꯨꯡ ꯆꯟꯅ ꯉꯔꯥꯡꯒꯤ ꯊꯧꯗꯣꯛ ꯑꯗꯨꯗ ꯍꯥꯠꯈꯤ꯫ ꯆꯌꯣꯜ 3 ꯍꯦꯟꯅ ꯆꯠꯊꯔꯛꯂꯤꯕ ꯑꯣꯄꯔꯦꯁꯟ ꯑꯗꯨꯗ ꯅꯛꯁꯜꯁꯤꯡꯒꯤ ꯃꯇꯝ ꯁꯥꯡꯅ ꯕꯦꯁ ꯀꯦꯝꯞ ꯑꯣꯏꯔꯛꯂꯕ ꯕꯤꯖꯥꯄꯨꯔ ꯑꯃꯁꯨꯡ ꯅꯥꯔꯥꯌꯟꯄꯨꯔ ꯑꯅꯤꯒꯤ ꯂꯣꯟꯅꯕꯗ ꯂꯩꯔꯤꯕ ꯀꯣꯔꯤꯒꯨꯊꯥꯂꯨ ꯍꯤꯜꯁꯇ ꯁꯦꯀ꯭ꯌꯨꯔꯤꯇꯤ ꯐꯣꯔꯁꯁꯤꯡ ꯑꯗꯨꯅ ꯅꯛꯁꯜꯁꯤꯡ ꯑꯗꯨꯕꯨ ꯍꯥꯠꯈꯤꯕꯅꯤ ꯍꯥꯏꯅ ꯁ꯭ꯇꯦꯠ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯀꯨꯝꯖꯥ 1980ꯗꯒꯤ ꯑꯟꯗꯔꯒ꯭ꯔꯥꯎꯟ ꯑꯣꯏꯈꯤꯗꯨꯅ ꯅꯛꯁꯜ ꯌꯥꯎꯈꯤꯕ ꯀꯦꯁꯕ ꯔꯥꯎꯅ ꯃꯍꯥꯛꯀꯤ ꯍꯩꯁꯤꯡꯂꯕ ꯄ꯭ꯂꯥꯟ ꯑꯃꯗꯤ ꯑꯦꯝꯕꯨꯁꯁꯤꯡ ꯑꯗꯨꯅ ꯖꯪꯒꯜ ꯋꯥꯔꯐꯦꯌꯔ ꯑꯗꯨꯗ ꯃꯥꯏ ꯄꯥꯛꯇꯨꯅ ꯏꯟꯗꯤꯌꯥꯒꯤ ꯁꯦꯀ꯭ꯌꯨꯔꯤꯇꯤ ꯐꯣꯔꯁ ꯄꯥꯔꯁꯟ ꯀꯌꯥ ꯑꯃ ꯍꯥꯠꯈ꯭ꯔꯕꯅꯤ꯫ ꯏꯗꯤꯇꯣꯔꯤꯌꯦꯜ ꯀꯂꯝꯗꯒꯤ ꯂꯧꯈꯠꯆꯔꯛꯀꯦ꯫ ꯃꯅꯤꯄꯨꯔ ꯍꯥꯏꯕ ꯋꯥꯍꯩ ꯃꯨꯊꯠꯂꯨ ꯍꯥꯏꯕ ꯀꯅꯥꯅ ꯍꯥꯏꯔꯛꯂꯤꯕꯅꯣ ꯍꯥꯏꯕꯗꯨ ꯃꯍꯥ ꯔꯦꯖꯤꯃꯦꯟꯗ ꯍꯪꯂꯒ ꯁꯣꯏꯗꯅ ꯈꯪꯕ ꯉꯝꯒꯅꯤ꯫ ꯁꯤꯔꯣꯏ ꯂꯤꯂꯤ ꯐꯦꯁꯇꯤꯚꯦꯜ ꯍꯧꯗꯣꯛꯄ ꯅꯨꯃꯤꯠ ꯃꯦ 20ꯗ ꯂꯝꯗꯝ ꯑꯁꯤꯒꯤ ꯄꯥꯎꯃꯤ ꯀꯥꯡꯕꯨ ꯑꯃꯅ ꯇꯣꯡꯕ ꯃꯅꯤꯄꯨꯔ ꯁ꯭ꯇꯦꯠ ꯇ꯭ꯔꯥꯟꯁꯄꯣꯔꯠ, MST bus ꯇꯣꯡꯗꯨꯅ ꯎꯈ꯭ꯔꯨꯜ ꯇꯝꯅ ꯆꯠꯅꯕ ꯍꯣꯠꯅꯕꯗ ꯒ꯭ꯋꯥꯜꯇꯥꯕꯤꯗ ꯗ꯭ꯌꯨꯇꯤ ꯇꯧꯗꯨꯅ ꯂꯩꯔꯝꯕ ꯃꯍꯥ ꯔꯦꯖꯤꯃꯦꯟꯠꯀꯤ ꯀꯥꯡꯕꯨꯅ ꯒꯥꯔꯤ ꯑꯗꯨ ꯈꯥꯝꯂꯒ ꯕꯁ ꯑꯗꯨꯗ ꯃꯅꯤꯄꯨꯔ ꯍꯥꯏꯅ ꯊꯥꯕ ꯋꯥꯍꯩ ꯑꯗꯨ ꯃꯨꯊꯠꯂꯒ ꯆꯠꯄ ꯌꯥꯒꯅꯤ, ꯃꯗꯨ ꯅꯠꯇ꯭ꯔꯕꯗꯤ ꯆꯠꯄ ꯌꯥꯔꯣꯏ ꯍꯥꯏꯗꯨꯅ ꯑꯊꯤꯡꯕ ꯄꯤꯈꯤꯕ ꯑꯁꯤꯒꯤ ꯑꯁꯦꯡꯕ ꯃꯔꯤ ꯃꯈꯣꯡ ꯈꯪꯒꯦ ꯍꯥꯏꯔꯒꯗꯤ ꯑꯊꯤꯡꯕ ꯄꯤꯈꯤꯕ ꯃꯍꯥ ꯔꯦꯖꯤꯃꯦꯟꯠꯀꯤ ꯀꯥꯡꯕꯨ ꯑꯗꯨꯗ ꯃꯆꯤꯟ ꯍꯪꯂꯒ ꯑꯁꯦꯡꯕ ꯃꯔꯤ ꯃꯈꯣꯡ ꯄꯨꯝꯅꯃꯛ ꯈꯪꯕ ꯉꯝꯒꯅꯤ ꯍꯥꯏꯕꯁꯤ ꯃꯅꯤꯄꯨꯔ ꯒꯚꯔꯅꯔ, DGP ꯑꯃꯗꯤ ꯁꯦꯀ꯭ꯌꯨꯔꯤꯇꯤ ꯑꯦꯗꯚꯥꯏꯖꯔꯅ ꯈꯪꯐꯝ ꯊꯣꯛꯏ꯫ ꯃꯍꯥ ꯔꯦꯖꯤꯃꯦꯟꯠꯀꯤ ꯀꯥꯡꯕꯨ ꯑꯗꯨꯗ ꯃꯅꯤꯄꯨꯔ ꯂꯩꯉꯥꯛꯀꯤ ꯑꯋꯥꯡꯕ ꯊꯥꯛꯀꯤ ꯐꯝ ꯄꯥꯏꯕ ꯑꯃꯅ ꯊꯕꯛ ꯇꯧ, ꯑꯗꯨ ꯇꯧ ꯍꯥꯏꯗꯨꯅ ꯊꯥꯗꯣꯔꯛꯄꯗꯒꯤ ꯃꯍꯥ ꯔꯦꯖꯤꯃꯦꯟꯠꯀꯤ ꯀꯥꯡꯕꯨꯅ ꯊꯕꯛ ꯑꯗꯨ ꯄꯥꯡꯊꯣꯛꯅꯕ ꯍꯣꯠꯅꯈꯤꯕꯅꯤ ꯍꯥꯏꯕꯁꯤꯗꯤ ꯏꯁꯦꯡ ꯁꯦꯡꯅ ꯑꯗꯨꯃꯛ ꯈꯪꯕ ꯉꯝꯂꯦ꯫ ꯃꯗꯨꯅ ꯊꯣꯛꯈꯤꯕ ꯊꯧꯗꯣꯛ ꯑꯁꯤꯒꯤ ꯃꯇꯥꯡꯗ ꯃꯇꯝ ꯃꯥꯡꯍꯟꯗꯨꯅ ꯑꯣꯜꯂꯩ ꯄꯥꯔꯩ ꯇꯧꯗꯨꯅ ꯂꯩꯔꯤꯕꯁꯤ ꯌꯥꯝꯅ ꯆꯨꯝꯗꯦ꯫ ꯊꯣꯛꯈꯤꯕ ꯊꯧꯗꯣꯛ ꯑꯁꯤꯒꯤ ꯑꯆꯨꯝꯕ ꯑꯁꯦꯡꯕ ꯑꯗꯨ ꯈꯪꯒꯦ ꯍꯥꯏꯔꯕꯗꯤ ꯃꯍꯥ ꯔꯦꯖꯤꯃꯦꯟꯠꯀꯤ ꯀꯥꯡꯕꯨ ꯑꯗꯨ ꯀꯧꯔꯒ ꯅꯈꯣꯏꯗ PR ꯂꯩꯉꯥꯛ ꯑꯁꯤꯒꯤ ꯀꯔꯝꯕ ꯃꯔꯤ ꯂꯩꯅꯕ ꯊꯧꯄꯨꯕꯁꯤꯡꯅ ꯌꯥꯊꯪ ꯄꯤꯔꯛꯈꯤꯕꯅꯣ ꯍꯥꯏꯕ ꯑꯗꯨ ꯍꯪꯕ ꯃꯇꯝꯗ ꯌꯥꯝꯅ ꯀꯣꯝꯅ ꯈꯪꯕ ꯉꯝꯒꯅꯤ꯫ ꯑꯗꯨꯕꯨ ꯍꯧꯖꯤꯛ ꯐꯥꯎꯕ ꯃꯍꯥ ꯔꯦꯖꯤꯃꯦꯟꯠꯀꯤ ꯀꯥꯡꯕꯨ ꯑꯗꯨ ꯀꯧꯗꯨꯅ ꯃꯈꯣꯏꯗ ꯀꯅꯥꯅ ꯃꯅꯤꯄꯨꯔ ꯍꯥꯏꯕ ꯋꯥꯍꯩ ꯑꯗꯨ ꯃꯨꯊꯠꯂꯨ ꯍꯥꯏꯕꯒꯤ ꯑꯣꯔꯗꯔ ꯄꯤꯔꯛꯈꯤꯕꯒꯦ ꯍꯥꯏꯕꯗꯨ ꯈꯪꯅꯕ ꯃꯆꯤꯟ ꯍꯪꯗꯅ ꯂꯩꯔꯤꯕ ꯑꯁꯤ ꯌꯥꯝꯅ ꯂꯥꯜꯂꯤ꯫ ꯑꯆꯨꯝꯕ ꯑꯁꯦꯡꯕ ꯈꯪꯕ ꯄꯥꯝꯂꯕꯗꯤ ꯍꯤꯔꯝ ꯑꯁꯤꯒꯤ ꯃꯇꯥꯡꯗ ꯃꯅꯤꯄꯨꯔꯒꯤ ꯒꯚꯔꯅꯔ, ꯁꯦꯀ꯭ꯌꯨꯔꯤꯇꯤ ꯑꯦꯗꯚꯥꯏꯖꯔ, DGP ꯑꯃꯁꯨꯡ ꯆꯤꯐ ꯁꯦꯀ꯭ꯔꯦꯇꯔꯤꯅ ꯑꯆꯧꯕ ꯊꯧꯗꯥꯡ ꯂꯧꯒꯗꯕꯅꯤ꯫ ꯃꯍꯥ ꯔꯦꯖꯤꯃꯦꯟꯠꯀꯤ ꯀꯥꯡꯕꯨ ꯑꯗꯨ ꯀꯧꯗꯨꯅ ꯃꯆꯤꯟ ꯍꯪꯂꯒ ꯑꯁꯦꯡꯕ ꯑꯗꯨ ꯈꯪꯗꯣꯛꯅꯕ ꯍꯣꯠꯅꯒꯗꯕꯅꯤ꯫ ꯌꯥꯝꯅ ꯉꯛꯂꯤꯕꯗꯤ ꯇꯧꯐꯝ ꯊꯣꯛꯄ ꯊꯕꯛ ꯑꯁꯤ ꯄꯥꯡꯊꯣꯛꯇꯅ ꯂꯩꯔꯒ ꯃꯅꯤꯄꯨꯔ ꯒꯚꯔꯅꯔꯒꯤ ꯃꯥꯏꯀꯩꯗꯒꯤ ꯅꯨꯃꯤꯠ 15ꯅꯤ ꯆꯪꯅ ꯊꯤꯖꯤꯟꯅꯕ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯀꯤ ꯀꯃꯤꯁꯅꯔ N ꯑꯁꯣꯛ ꯀꯨꯃꯥꯔ ꯑꯃꯗꯤ IT ꯒꯤ ꯁꯦꯀ꯭ꯔꯦꯇꯔꯤ Th Kiran Kumar ꯑꯅꯤꯅ ꯁꯥꯕ ꯏꯟꯀ꯭ꯋꯥꯔꯤ ꯀꯃꯤꯇꯤ ꯑꯃ ꯁꯦꯝꯂꯦ ꯍꯥꯏꯅ ꯆꯤꯐ ꯁꯦꯀ꯭ꯔꯦꯇꯔꯤ PK ꯁꯤꯡꯍꯅ ꯂꯥꯎꯊꯣꯛꯈꯤ꯫ ꯃꯗꯨꯅ ꯅꯨꯃꯤꯠ 15ꯅꯤ ꯃꯇꯝ ꯁꯥꯡꯅ ꯂꯧꯗꯨꯅ ꯏꯟꯀ꯭ꯋꯥꯔꯤ ꯆꯠꯊꯕꯒꯤ ꯃꯍꯨꯠꯇ ꯊꯧꯗꯣꯛ ꯑꯗꯨꯒꯤ ꯑꯁꯦꯡꯕ ꯃꯔꯝ ꯈꯪꯒꯦ ꯍꯥꯏꯔꯕꯗꯤ ꯃꯍꯥ ꯔꯦꯖꯤꯃꯦꯟꯠꯀꯤ ꯀꯥꯡꯕꯨꯗ ꯃꯆꯤꯟ ꯍꯪꯂꯒ ꯁꯣꯏꯗꯅ ꯊꯣꯛꯀꯅꯤ ꯍꯥꯏꯕꯁꯤ ꯈꯪꯅ ꯈꯪꯅ ꯀꯔꯤꯒꯤꯗꯃꯛꯇ ꯇꯧꯐꯝ ꯊꯣꯛꯄ ꯊꯕꯛ ꯑꯁꯤ ꯄꯥꯡꯊꯣꯛꯇꯅ ꯂꯩꯔꯤꯕꯅꯣ ꯍꯥꯏꯕ ꯋꯥꯍꯪ ꯑꯃ ꯆꯣꯡꯊꯣꯔꯛꯂꯤ꯫ ꯃꯗꯨꯅ ꯃꯅꯤꯄꯨꯔ ꯍꯥꯏꯕ ꯋꯥꯍꯩ ꯃꯨꯊꯠꯂꯨ ꯍꯥꯏꯈꯤꯕ ꯂꯣꯏꯅꯅ ꯊꯕꯛ ꯑꯣꯏꯅ ꯆꯠꯊꯔꯛꯈꯤꯕ ꯑꯁꯤ ꯑꯆꯧꯕ ꯂꯧꯇꯨꯅꯕ ꯑꯃ ꯂꯩꯔꯦ ꯍꯥꯏꯕ ꯇꯥꯛꯄꯅꯤ꯫ ꯃꯗꯨꯅ ꯃꯍꯥ ꯔꯦꯖꯤꯃꯦꯟꯠꯀꯤ ꯀꯥꯡꯕꯨꯗ ꯑꯣꯔꯗꯔ ꯄꯤꯈꯤꯕ ꯑꯗꯨ ꯀꯅꯥꯅꯣ ꯍꯥꯏꯗꯨꯅ ꯃꯍꯥ ꯔꯦꯖꯤꯃꯦꯟꯠ ꯀꯥꯡꯕꯨꯗ ꯍꯪꯂꯕꯗꯤ ꯑꯁꯦꯡꯕ ꯑꯗꯨ ꯈꯪꯂꯒ ꯏꯆꯣꯞ ꯆꯣꯞꯅꯔꯒꯅꯤ ꯍꯥꯏꯕ ꯈꯟꯗꯨꯅ ꯏꯟꯀ꯭ꯋꯥꯔꯤ ꯀꯃꯤꯇꯤ ꯁꯦꯝꯂꯒ ꯊꯩꯗꯣꯛ ꯊꯩꯖꯤꯟ ꯇꯧꯅꯕꯒꯤ ꯂꯝꯕꯤ ꯊꯤꯕꯅꯤ ꯍꯥꯏꯅ ꯈꯜꯂꯤ꯫ ꯃꯔꯝ ꯑꯗꯨꯅ ꯊꯣꯛꯈꯤꯕ ꯊꯧꯗꯣꯛ ꯑꯗꯨꯒꯤ ꯑꯁꯦꯡꯕ ꯑꯆꯨꯝꯕ ꯈꯪꯒꯦ ꯍꯥꯏꯕ ꯇꯥꯔꯕꯗꯤ ꯃꯅꯤꯄꯨꯔ ꯃꯤꯌꯥꯝ ꯃꯃꯥꯡꯗ ꯃꯍꯥ ꯔꯦꯖꯤꯃꯦꯟꯠꯀꯤ ꯀꯥꯡꯕꯨ ꯑꯗꯨ ꯀꯧꯗꯨꯅ ꯀꯅꯥꯅ ꯅꯈꯣꯏꯗ ꯃꯅꯤꯄꯨꯔ ꯍꯥꯏꯕ ꯋꯥꯍꯩ ꯃꯨꯊꯠꯂꯨ ꯍꯥꯏꯕꯒꯤ ꯑꯣꯔꯗꯔ ꯄꯤꯔꯛꯏ ꯍꯥꯏꯕꯗꯨ ꯍꯪꯂꯒ ꯑꯆꯨꯝꯕ ꯈꯪꯅꯕ ꯍꯣꯠꯅꯕ ꯆꯨꯝꯒꯅꯤ꯫ ꯃꯗꯨ ꯑꯣꯏꯔꯕꯗꯤ PR ꯂꯩꯉꯥꯛ ꯁꯥꯁꯟ ꯑꯁꯤꯒꯤ ꯂꯨꯆꯤꯡꯕ ꯑꯣꯏꯔꯤꯕꯁꯤꯡꯒꯤ ꯄꯨꯛꯆꯦꯜ ꯁꯦꯡꯅ ꯊꯕꯛ ꯇꯧꯏ ꯍꯥꯏꯕꯗꯨ ꯚꯥꯔꯠꯀꯤ ꯃꯤꯌꯥꯝꯗ ꯃꯌꯦꯛ ꯁꯦꯡꯅ ꯇꯥꯛꯄ ꯉꯝꯕ ꯍꯥꯏꯕꯗꯨ ꯑꯣꯏꯒꯅꯤ ꯍꯥꯏꯕꯁꯤ ꯈꯪꯐꯝ ꯊꯣꯛꯏ, ꯂꯣꯏꯅꯅ ꯊꯕꯛ ꯑꯣꯏꯅ ꯄꯥꯡꯊꯣꯛꯅꯕ ꯍꯣꯠꯅꯐꯝ ꯊꯣꯛꯏ꯫